ꯑꯩꯅ ꯄ꯭ꯔꯣꯕꯦꯕꯤꯂꯤꯇꯤ ꯇꯝꯃꯛꯄ ꯃꯇꯝꯗ ꯄ꯭ꯔꯣꯕꯦꯕꯤꯂꯤꯇꯤꯁꯦ ꯇꯨꯡꯗ ꯀꯌꯥ ꯀꯟꯅ ꯀꯥꯟꯅꯒꯗꯧꯕ ꯁꯕꯖꯦꯛ ꯃꯥꯟꯗꯦꯅ ꯈꯜꯂꯝꯃꯦ꯫ ꯑꯗꯨꯕꯨ ꯍꯧꯖꯤꯛ ꯁ꯭ꯇꯣꯛ ꯃꯥꯔꯀꯦꯠꯇ ꯇ꯭ꯔꯦꯗꯤꯡ ꯇꯧꯔꯀꯥꯟꯗꯗꯤ ꯄ꯭ꯔꯣꯕꯦꯕꯤꯂꯤꯇꯤꯁꯦ ꯌꯥꯝ ꯁꯥꯊꯤꯅ ꯀꯥꯟꯅꯕ ꯄꯣꯠ ꯑꯃ ꯑꯣꯏ ꯂꯩꯔꯝꯃꯦ꯫ ꯉꯁꯤ ꯚꯤꯗꯤꯑꯣꯁꯤꯗ ꯅꯩꯅꯗꯣꯏꯁꯦ ꯄ꯭ꯔꯣꯕꯦꯕꯤꯂꯤꯇꯤꯒꯤ ꯀꯟꯁꯦꯞꯁꯦ ꯁꯤꯖꯤꯟꯅꯔꯒ ꯑꯩꯈꯣꯏꯅ ꯁ꯭ꯇꯣꯛ ꯃꯥꯔꯀꯦꯠꯇ ꯇ꯭ꯔꯦꯗꯤꯡ ꯇꯧꯕ ꯀꯥꯟꯁꯤꯗ ꯀꯃꯥꯏꯅ ꯄꯩꯁꯥ ꯃꯥꯡꯍꯜꯂꯣꯏꯗꯒꯦ ꯍꯥꯏꯕꯒꯤ ꯃꯇꯥꯡꯗ ꯑꯃ, ꯄꯩꯁꯥ ꯃꯥꯡꯗꯕ ꯍꯥꯏꯗꯤ ꯄꯩꯁꯥ ꯁꯨꯝ ꯇꯣꯡꯒꯗꯧꯅꯤꯀꯣ꯫ ꯑꯗꯨꯒ ꯑꯃꯨꯛ ꯀꯅꯥꯒꯨꯝꯕ ꯃꯤ ꯈꯔ ꯌꯥꯝ ꯇꯦꯟꯕ ꯃꯇꯝꯗ ꯗꯕꯜ ꯑꯣꯟꯅꯕ ꯇꯧꯕ ꯇ꯭ꯔꯦꯗꯤꯡ ꯁ꯭ꯇꯥꯏꯜ ꯈꯔ ꯂꯩꯌꯦꯕ, ꯔꯤꯁꯛ ꯌꯥꯝ ꯆꯥꯎ ꯆꯥꯎ ꯂꯧꯔꯒ꯫ ꯍꯥꯏꯔꯤꯕ ꯃꯤꯗꯨꯅ ꯇꯧꯔꯤꯕ ꯇ꯭ꯔꯦꯗꯤꯡ ꯁ꯭ꯇꯥꯏꯜꯗꯣ ꯅꯣꯡꯃ ꯅꯠꯇ꯭ꯔ ꯅꯣꯡꯃꯗꯤ ꯃꯥꯏ ꯄꯩꯁꯥꯗꯣ ꯄꯨꯡꯇꯨꯝ ꯇꯨꯝꯅꯕ ꯃꯥꯡꯒꯅꯤ ꯍꯥꯏꯁꯦ ꯄ꯭ꯔꯣꯕꯦꯕꯤꯂꯤꯇꯤ ꯀꯟꯁꯦꯞ ꯁꯤꯖꯤꯟꯅꯔꯒ ꯑꯩ ꯉꯁꯤ ꯚꯤꯗꯤꯑꯣꯁꯤꯗ ꯎꯠꯂꯛꯀꯦ꯫ ꯀ꯭ꯂꯥꯁ 9, 10 ꯇꯝꯃꯛꯄ ꯃꯇꯝꯗ ꯀꯣꯏꯟ ꯑꯃ ꯇꯣꯁ ꯇꯧꯕ ꯃꯇꯝꯗ ꯍꯦꯗ ꯅꯠꯇ꯭ꯔꯒ ꯇꯦꯜ ꯊꯣꯛꯄꯒꯤ ꯄ꯭ꯔꯣꯕꯦꯕꯤꯂꯤꯇꯤꯁꯦ 50% ꯍꯥꯏ꯫ ꯍꯥꯏꯕꯗꯤ ꯍꯦꯗ ꯅꯠꯇ꯭ꯔꯒ ꯇꯦꯜ ꯊꯣꯛꯄꯁꯦ ꯁꯤꯒꯤ ꯆꯥꯟꯁꯁꯦ ꯆꯞ ꯃꯥꯟꯅꯩ ꯍꯥꯏꯕꯅꯦ꯫ ꯑꯗ ꯑꯩꯅ ꯀꯣꯏꯟꯁꯦ ꯑꯅꯤꯔꯛ ꯎꯪꯉꯦꯅ ꯈꯜꯂꯣꯅꯦ, ꯑꯅꯤꯔꯛ ꯎꯪ ꯀꯥꯟꯁꯤꯗ ꯍꯦꯗ ꯉꯥꯛꯇ ꯑꯅꯤꯔꯛ ꯊꯣꯛꯂꯛꯑꯕ꯫ ꯅꯪꯅ ꯍꯦꯗ ꯅꯠꯇ꯭ꯔꯒ ꯇꯦꯜ ꯊꯣꯛꯄꯒꯤ ꯄ꯭ꯔꯣꯕꯦꯕꯤꯂꯤꯇꯤꯁꯦ ꯆꯥꯟꯁ ꯆꯞ ꯃꯥꯟꯅꯩ ꯍꯥꯏꯔꯒ ꯍꯦꯗ ꯉꯥꯛꯇ ꯊꯣꯔꯛꯑꯦ, ꯑꯗꯨꯅ ꯍꯦꯗꯁꯤꯅ ꯊꯣꯛꯄꯒꯤ ꯆꯥꯟꯁꯁꯦ ꯋꯥꯡꯉꯦꯅ ꯍꯥꯏꯕ ꯌꯥꯕ꯭ꯔꯕ? ꯑꯅꯤꯔꯛꯈꯛ ꯈꯥꯎꯔꯒ ꯌꯥꯗꯦꯕ꯫ ꯑꯗꯣ ꯁꯤꯗ 50%ꯅꯦ ꯍꯥꯏꯔꯛꯏꯁꯦ ꯀꯅꯥꯅ ꯍꯥꯏꯔꯛꯀꯦ ꯍꯥꯏꯕ ꯃꯇꯝꯗ ꯂꯣ ꯑꯣꯐ ꯂꯥꯔꯖ ꯅꯝꯕꯔ ꯍꯥꯏꯅ ꯂꯩ, ꯑꯗꯨꯅ ꯍꯥꯏꯔꯛꯄꯅꯦꯕ꯫ ꯍꯥꯏꯕꯗꯤ ꯅꯪꯅ ꯀꯣꯏꯟꯗꯣ ꯀꯔꯤꯒꯨꯝꯕ ꯌꯥꯝ ꯃꯁꯤꯡ ꯈꯪꯗꯅ ꯈꯥꯎꯔꯛꯑꯕ, ꯃꯁꯤꯡ ꯈꯪꯗꯅ ꯈꯥꯎꯕ ꯃꯇꯝꯗ ꯔꯤꯖꯜꯗꯣ ꯇꯪꯈꯥꯏ ꯑꯃꯗꯤ ꯍꯦꯗꯀꯤ ꯆꯥꯡ ꯊꯣꯔꯛꯀꯅꯤ, ꯑꯗꯨꯒ ꯇꯪꯈꯥꯏ ꯑꯃꯗꯤ ꯇꯦꯜꯒꯤ ꯆꯥꯡ ꯊꯣꯔꯛꯀꯅꯤꯅ ꯂꯣ ꯑꯣꯐ ꯂꯥꯔꯖ ꯅꯝꯕꯔꯁꯤꯅ ꯍꯥꯏꯔꯛꯑꯦꯕ꯫ ꯁꯤꯒꯤ ꯃꯇꯨꯡ ꯏꯟꯅꯅꯤ ꯍꯦꯗ ꯅꯠꯇ꯭ꯔꯒ ꯇꯦꯜ ꯊꯣꯛꯄꯒꯤ ꯄ꯭ꯔꯣꯕꯦꯕꯤꯂꯤꯇꯤꯁꯦ 50%ꯅꯦꯅ ꯍꯥꯏꯔꯛꯏꯁꯦ꯫ ꯁꯤꯗ ꯂꯣ ꯑꯣꯐ ꯂꯥꯔꯖ ꯅꯝꯕꯔꯅ ꯍꯥꯏꯔꯤꯕꯁꯤꯡꯁꯦ ꯆꯨꯝꯕ꯭ꯔꯥ ꯌꯦꯡꯒꯦꯅ 2018ꯗ ꯇꯦꯁ ꯑꯃꯈꯛ ꯇꯧꯈꯤ꯫ ꯑꯩꯅ ꯀꯣꯏꯟ ꯑꯃ ꯄꯥꯏꯔꯒ 2000ꯔꯛ ꯇꯣꯁ ꯇꯧꯈꯤ꯫ ꯇꯣꯁ ꯇꯧꯕꯒꯤ ꯔꯤꯖꯜꯗꯣ ꯕꯣꯏꯗ ꯂꯣꯏ ꯏꯁꯤꯜꯂ ꯊꯝꯃꯦ꯫ ꯇꯁꯦꯡꯕꯗꯤ 5000ꯔꯛ ꯇꯧꯒꯦ ꯇꯧꯕꯅꯦ, ꯑꯗꯣ ꯋꯥꯔꯛꯄꯗꯒꯤ 2000ꯗ ꯂꯣꯏꯁꯤꯟꯈꯤꯕ꯫ ꯁꯤꯗ ꯇꯣꯁ ꯇꯧꯕꯒꯤ ꯀꯟꯁꯦꯞꯁꯤꯗ ꯍꯦꯗ ꯊꯣꯛꯑꯒꯗꯤ ꯀꯥꯔꯦꯅ ꯈꯟꯖꯕ, ꯑꯗꯨꯗꯨꯅ WNE, ꯍꯥꯏꯕꯗꯤ ꯋꯤꯟ ꯍꯥꯏꯅꯤꯀꯣ꯫ ꯑꯗꯨꯒ ꯇꯦꯜ ꯊꯣꯔꯛꯑꯒꯗꯤ ꯄꯣꯔꯦ ꯍꯥꯏꯕꯒꯤ ꯀꯟꯁꯦꯞꯇ ꯁꯨꯝ L ꯍꯥꯏꯅ ꯏ, ꯍꯥꯏꯕꯗꯤ ꯂꯣꯁ ꯍꯥꯏꯔꯤꯅꯦꯕ꯫ ꯁꯤꯗ ꯑꯩꯅ ꯕꯣꯏꯁꯤꯗ ꯏꯁꯤꯜꯂꯒ ꯊꯝꯕ ꯃꯇꯝꯗ ꯀꯔꯤꯒꯨꯝꯕ ꯗꯇꯥ ꯈꯔ ꯐꯪꯉꯦꯕ, ꯑꯗꯨꯒꯤ ꯗꯇꯥꯗꯨꯅꯤ ꯑꯩꯅ ꯃꯌꯥꯝꯗ ꯑꯦꯛꯁꯄ꯭ꯂꯦꯟ ꯇꯧꯗꯣꯏꯁꯦ꯫ ꯀꯣꯏꯟꯁꯦ 2000 ꯇꯣꯁ ꯇꯧꯕꯗꯨꯗ ꯐꯪꯕ ꯑꯍꯥꯟꯕ ꯔꯤꯖꯜꯁꯦ ꯀꯃꯥꯏꯅ ꯐꯪꯒꯦ ꯀꯥꯟꯁꯤꯗ, ꯋꯤꯟꯁꯦ 1032 ꯇꯥꯏꯝꯁ ꯑꯣꯏꯔꯦ, ꯑꯗꯨꯒ ꯂꯣꯁꯁꯤꯅ 968 ꯇꯥꯏꯝꯁ ꯑꯣꯏꯌꯦꯕ꯫ ꯍꯥꯏꯕꯗꯤ ꯋꯤꯟꯒ ꯂꯣꯁꯀꯁꯦ ꯍꯥꯏꯔꯞ ꯃꯥꯟꯅꯩꯕ, 1000, 1000ꯒꯤ ꯃꯌꯥꯗ ꯅꯛꯁꯤꯜꯂꯦꯕ꯫ ꯂꯣ ꯑꯣꯐ ꯂꯥꯔꯖ ꯅꯝꯕꯔꯅ ꯀꯣꯏꯟ ꯑꯃ ꯇꯣꯁ ꯇꯧꯕ ꯃꯇꯝꯗ ꯀꯥꯕ ꯅꯠꯇ꯭ꯔꯒ ꯄꯣꯕꯁꯦ, ꯑꯣꯔ ꯍꯦꯠ ꯅꯠꯇ꯭ꯔꯒ ꯇꯦꯜ ꯊꯣꯛꯄꯒꯤ ꯄ꯭ꯔꯣꯕꯦꯕꯤꯂꯤꯇꯤꯁꯦ 50% ꯍꯥꯏꯕꯗꯣ, ꯁꯤꯗꯩꯁꯤꯗ ꯁꯨꯝ ꯑꯗꯨꯒꯤ ꯔꯤꯖꯜꯗꯣ ꯁꯨꯝ ꯇꯥꯔꯛꯑꯦꯕ, ꯑꯩꯅ ꯃꯁꯤꯡ ꯈꯪꯗꯅ ꯇꯣꯁ ꯇꯧꯔꯛꯄ ꯃꯇꯝꯗ꯫ ꯑꯗꯨꯅ ꯂꯣ ꯑꯣꯐ ꯂꯥꯔꯖ ꯅꯝꯕꯔꯅ ꯍꯥꯏꯕꯗꯣ, ꯇꯣꯁꯁꯦ ꯃꯁꯤꯡ ꯈꯪꯗꯅ ꯅꯪꯅ ꯇꯧꯔꯛꯄ ꯃꯇꯝꯗ ꯁꯨꯝ 50-50ꯒꯤ ꯆꯥꯡꯗꯣ ꯊꯣꯔꯛꯀꯅꯤ꯫ ꯑꯗꯣ ꯁꯤꯗ ꯆꯨꯝꯃꯦꯁꯦ ꯁꯤꯗꯩꯁꯤꯗ ꯇꯥꯛꯑꯦꯕ ꯁꯨꯝ꯫ ꯑꯅꯤꯁꯨꯕꯗ ꯑꯩꯅ ꯑꯃꯨꯛ ꯌꯦꯡꯉꯤꯁꯦ, ꯊꯪꯅ ꯊꯪꯅꯅ ꯔꯣꯗ ꯀꯟꯖꯤꯀ꯭ꯌꯨꯇꯤꯞ ꯋꯤꯟ ꯀꯌꯥ ꯑꯣꯏꯕ ꯌꯥꯎꯒꯦ, ꯑꯗꯨꯒ ꯊꯪꯅ ꯊꯪꯅꯅ ꯔꯣꯗ ꯂꯣꯁ ꯑꯣꯏꯕ ꯀꯌꯥ ꯌꯥꯎꯒꯦꯅ ꯌꯦꯡꯀꯥꯟꯗ, ꯊꯪꯅ ꯊꯪꯅꯅ 14ꯔꯛ ꯋꯤꯟ ꯑꯣꯏꯕ ꯌꯥꯎꯔꯝꯃꯦ, ꯑꯗꯨꯒ ꯊꯪꯅ ꯊꯪꯅꯅ ꯂꯣꯁꯁꯦ 12ꯔꯛ ꯑꯣꯏꯕ ꯌꯥꯎꯔꯝꯃꯦꯕ꯫ ꯑꯍꯨꯝꯁꯨꯕꯗ ꯑꯩꯅ ꯌꯦꯡꯉꯤꯁꯦ, ꯋꯤꯟ ꯇꯣꯏꯅ ꯊꯣꯛꯄ ꯀꯟꯖꯤꯀ꯭ꯌꯨꯇꯤꯞ ꯏꯚꯦꯟ 30 ꯑꯃ ꯌꯦꯡꯉꯦ, ꯂꯣꯁ ꯇꯣꯏꯅ ꯊꯣꯛꯄ ꯀꯟꯖꯤꯀ꯭ꯌꯨꯇꯤꯞ ꯏꯚꯦꯟ 30 ꯑꯃꯒ ꯌꯦꯡꯉꯦ꯫ ꯋꯤꯟ ꯇꯣꯏꯅ ꯊꯣꯛꯄ ꯀꯟꯖꯤꯀ꯭ꯌꯨꯇꯤꯞ ꯏꯚꯦꯟ 30ꯁꯤꯗ ꯋꯤꯟꯁꯦ 25 ꯇꯥꯏꯝꯁ ꯊꯣꯛꯑꯝꯃꯤ, ꯑꯗꯨꯒ ꯂꯣꯁꯁꯤꯅ ꯃꯉꯥꯔꯛꯈꯛ ꯏꯟꯅꯔꯦ꯫ ꯑꯗꯨꯒ ꯂꯣꯁ ꯇꯣꯏꯅ ꯊꯣꯛꯄ ꯀꯟꯖꯤꯀ꯭ꯌꯨꯇꯤꯞ ꯏꯚꯦꯟ 30ꯁꯤꯗꯅ ꯑꯃꯨꯛ ꯂꯣꯁꯁꯦ 26 ꯇꯥꯏꯝꯂꯛ ꯊꯣꯛꯑꯦ, ꯑꯗꯨꯒ ꯋꯤꯟꯁꯤꯅ ꯇꯔꯨꯛꯂꯛꯈꯛ ꯏꯟꯅꯔꯦ꯫ ꯄꯣꯏꯟ 2ꯒ 3ꯒꯁꯤꯅ ꯍꯥꯏꯔꯤꯁꯦ, ꯀꯣꯏꯟ ꯇꯣꯁ ꯇꯧꯀꯥꯟꯗ ꯋꯤꯟ ꯂꯣꯁ ꯄ꯭ꯔꯣꯕꯦꯕꯤꯂꯤꯇꯤ ꯆꯞ ꯃꯥꯟꯅ ꯇꯥꯔꯒꯁꯨ, ꯀꯔꯤꯒꯨꯝꯕ ꯃꯇꯝꯗꯗꯤ ꯌꯥꯝ ꯇꯣꯏꯅ ꯋꯤꯟ ꯑꯣꯏꯕ ꯃꯇꯝꯁꯨ ꯌꯥꯎꯔꯛꯀꯅꯤ, ꯑꯗꯨꯒ ꯀꯔꯤꯒꯨꯝꯕ ꯃꯇꯝꯗꯅ ꯌꯥꯝ ꯇꯣꯏꯅ ꯂꯣꯁ ꯑꯣꯏꯕ ꯇꯥꯏꯃꯤꯡꯁꯨ ꯌꯥꯎꯔꯛꯀꯅꯤ ꯍꯥꯏꯕꯅꯦꯕ꯫ ꯁꯤ ꯀꯟꯁꯦꯞꯁꯦ ꯑꯩꯈꯣꯏ ꯍꯥꯟꯅꯗꯒꯤ ꯈꯪꯉꯒ ꯂꯩꯔꯕꯅꯦꯕ꯫ ꯑꯗꯣ ꯇ꯭ꯔꯦꯗꯤꯡꯗ ꯄꯨꯁꯤꯜꯂꯛꯀꯗꯣꯏꯅꯤꯀꯣ꯫ ꯄꯣꯏꯟ ꯅꯝꯕꯔ 4ꯁꯤ ꯑꯃꯨꯛ ꯌꯦꯡꯈꯤꯁꯤ꯫ ꯄꯣꯏꯟ ꯅꯝꯕꯔ 4ꯁꯤꯗ ꯐꯪꯉꯤꯁꯤꯅ ꯑꯃꯨꯛ ꯑꯩꯅ ꯇꯣꯁ ꯇꯧꯕ ꯀꯥꯟꯁꯤꯗꯅꯦ, ꯋꯤꯟ ꯑꯣꯏꯒꯗ꯭ꯔꯥ ꯅꯠꯇ꯭ꯔꯒ ꯂꯣꯁ ꯑꯣꯏꯒꯗ꯭ꯔꯥ ꯍꯥꯏꯁꯦ ꯑꯩ ꯍꯥꯏꯕ ꯁꯨꯡꯉꯝ ꯉꯝꯗꯦꯕ꯫ ꯑꯩꯅ ꯄ꯭ꯔꯤꯗꯤꯛꯁꯟ ꯇꯧꯕꯁꯦ, 100% ꯄ꯭ꯔꯤꯗꯤꯛꯁꯟ ꯇꯧꯕ ꯁꯨꯡꯉꯝ ꯉꯝꯗꯦꯕ꯫ ꯄ꯭ꯔꯣꯕꯦꯕꯤꯂꯤꯇꯤ ꯑꯣꯐ ꯂꯥꯔꯖ ꯅꯝꯕꯔꯅꯗꯤ ꯌꯥꯝ ꯇꯣꯏꯅ ꯇꯣꯁ ꯇꯧꯔꯀꯥꯟꯗꯗꯤ ꯇꯪꯈꯥꯏ ꯑꯃꯅ ꯋꯤꯟ ꯑꯣꯏꯔꯛꯀꯅꯤ, ꯇꯪꯈꯥꯏ ꯑꯃꯅ ꯂꯣꯁꯀꯤ ꯆꯥꯡ ꯑꯣꯏꯔꯛꯀꯅꯤ ꯍꯥꯏꯗꯅ꯫ ꯑꯗꯨ ꯑꯣꯏꯇꯥꯔꯒꯁꯨ ꯍꯧꯖꯤꯛ ꯍꯧꯖꯤꯛ ꯇꯧꯔꯤꯕ ꯏꯚꯦꯟꯁꯤꯒꯤ ꯑꯥꯎꯠꯀꯝꯁꯦ ꯀꯔꯤꯅꯣ ꯍꯥꯏꯕꯁꯦ ꯑꯩ ꯍꯥꯏꯕ ꯉꯝꯗꯦꯕ꯫ ꯁꯤꯅ ꯇꯥꯛꯄꯗꯤ ꯇꯣꯁ ꯇꯧꯕꯒꯤ ꯔꯤꯖꯜꯁꯦ ꯔꯦꯟꯗꯝꯂꯤ ꯊꯣꯛꯆꯔꯛꯄꯅꯦꯕ꯫ ꯁꯤꯗ ꯅꯩꯅꯈ꯭ꯔꯤꯕ ꯄ꯭ꯔꯣꯕꯦꯕꯤꯂꯤꯇꯤ ꯀꯟꯁꯦꯞꯁꯦ ꯁ꯭ꯇꯣꯛ ꯃꯥꯔꯀꯦꯠꯇ ꯇ꯭ꯔꯦꯗꯤꯡ ꯇꯧꯕꯁꯦ ꯁꯤꯗꯩꯁꯤꯗ ꯑꯃꯨꯛ ꯄꯨꯁꯤꯜꯂꯛꯁꯦ꯫ ꯀꯣꯏꯟ ꯇꯣꯁ ꯇꯧꯀꯥꯟꯗꯗꯤ ꯍꯦꯠ ꯇꯦꯜ ꯊꯣꯛꯄꯒꯤ ꯄ꯭ꯔꯣꯕꯦꯕꯤꯂꯤꯇꯤꯁꯦ 50%ꯅꯦꯅ ꯁꯨꯝ ꯍꯛꯑꯒ ꯂꯩꯖꯈ꯭ꯔꯦꯗꯅ꯫ ꯑꯗꯨꯕꯨ ꯑꯩꯈꯣꯏꯅ ꯁ꯭ꯇꯣꯛ ꯃꯥꯔꯀꯦꯠꯇ ꯑꯩꯅ ꯇꯧꯔꯤꯕ ꯇ꯭ꯔꯦꯠꯁꯦ ꯀꯥꯒꯗ꯭ꯔꯥ ꯅꯠꯇ꯭ꯔꯒ ꯄꯣꯒꯗ꯭ꯔꯥ ꯍꯥꯏꯕꯁꯦ, ꯑꯁꯤ ꯑꯩꯅ ꯍꯩꯔꯤꯕ ꯃꯍꯩꯗꯨꯗ ꯗꯤꯄꯦꯟ ꯇꯧꯋꯦꯕ꯫ ꯍꯥꯏꯕꯗꯤ ꯀꯥꯕꯒꯤ ꯄ꯭ꯔꯣꯕꯦꯕꯤꯂꯤꯇꯤꯁꯦ ꯋꯥꯡꯈꯠꯍꯜꯂꯁꯨ ꯌꯥꯏꯑꯕ꯫ ꯑꯩꯅ ꯀꯔꯤꯒꯨꯝꯕ ꯃꯥꯔꯀꯦꯠꯁꯦ ꯐꯖꯅ ꯑꯦꯅꯥꯂꯥꯏꯁ ꯇꯧ ꯍꯩꯇꯥꯔꯕ, ꯑꯗꯨꯒ ꯁ꯭ꯇꯣꯛ ꯃꯥꯔꯀꯦꯠꯀꯤ ꯃꯇꯥꯡꯁꯤꯗ ꯐꯖꯅ ꯈꯪꯕ ꯇꯥꯔꯒꯗꯤ, ꯑꯩꯅ ꯂꯧꯔꯤꯕ ꯇ꯭ꯔꯦꯠꯇꯣ ꯑꯗꯨꯒꯤ ꯋꯤꯟ ꯔꯦꯠꯁꯦ ꯍꯦꯟꯒꯠꯍꯟꯕ ꯌꯥꯏꯑꯕ꯫ ꯑꯗꯨꯅꯅꯤ ꯁ꯭ꯇꯣꯛ ꯃꯥꯔꯀꯦꯠꯇ ꯆꯪꯉꯒ ꯃꯤꯅ market profile, volume profile, price action ꯀꯥꯏꯅ ꯇꯝꯅꯔꯤ ꯃꯌꯥꯝꯁꯦ, ꯑꯗꯒꯤ ꯐꯟꯗꯥꯃꯦꯟꯇꯦꯜꯒ ꯇꯝꯃꯤꯁꯤꯡꯁꯦ, ꯑꯁꯤ ꯑꯇꯩ ꯑꯝꯇꯒꯤ ꯅꯠꯇꯦꯕ꯫ ꯑꯩꯅ ꯆꯪꯒꯗꯧꯔꯤꯕ ꯇ꯭ꯔꯦꯠꯇꯣ ꯑꯗꯨꯒꯤ ꯀꯥꯕꯒꯤ ꯄ꯭ꯔꯣꯕꯦꯕꯤꯂꯤꯇꯤꯗꯣ ꯋꯥꯡꯈꯠꯅꯕꯒꯤꯗꯃꯛꯇꯅꯦꯕ ꯇꯝꯃꯤ ꯃꯌꯥꯝꯁꯦ꯫ ꯚꯤꯗꯤꯑꯣꯁꯦ ꯃꯈꯥ ꯆꯠꯊꯗ꯭ꯔꯤꯉꯩꯗ ꯔꯤꯁꯛ ꯇꯨ ꯔꯤꯋꯥꯔꯗꯀꯤ ꯀꯟꯁꯦꯞꯁꯦ ꯑꯁꯤ ꯍꯥꯟꯅ ꯑꯩ ꯑꯦꯛꯁꯄ꯭ꯂꯦꯟ ꯇꯧꯔꯝꯒꯦ꯫ ꯔꯤꯁꯛ ꯇꯨ ꯔꯤꯋꯥꯔꯗ ꯍꯥꯏꯁꯦ ꯔꯤꯋꯥꯔꯗ ꯀꯌꯥ ꯂꯧꯅꯕ ꯍꯣꯠꯅꯕ ꯃꯇꯝꯗ ꯔꯤꯁꯛ ꯀꯌꯥꯝ ꯂꯧꯋꯦꯁꯦ ꯔꯤꯁꯛ ꯇꯨ ꯔꯤꯋꯥꯔꯗ ꯀꯧꯋꯦꯕ꯫ ꯁꯤꯗꯗꯤ ꯈꯤꯇꯪ ꯉꯥꯎꯔꯝꯒꯅꯤꯀꯣ, ꯑꯩ ꯑꯦꯛꯖꯥꯝꯄꯜ ꯄꯤꯔꯒ ꯇꯥꯛꯀꯦ꯫ ꯔꯤꯁꯛ ꯇꯨ ꯔꯤꯋꯥꯔꯗꯁꯦ 1:1 ꯂꯩꯔꯦꯅ ꯈꯜꯂꯣꯅꯦ꯫ ꯁꯤꯅ ꯍꯥꯏꯔꯤꯁꯦ, ꯀꯔꯤꯒꯨꯝꯕ ꯅꯪꯒꯤ ꯇ꯭ꯔꯦꯠꯇꯨꯅ ꯃꯥꯏ ꯄꯥꯛꯄ ꯃꯇꯝꯗ ꯂꯨꯄꯥ 10,000 ꯇꯣꯡꯒꯗꯧꯅꯦꯅ ꯈꯜꯂꯁꯤꯅꯦ꯫ ꯑꯗꯨꯕꯨ ꯀꯔꯤꯒꯨꯝꯕ ꯃꯥꯏꯊꯤꯔꯝ ꯇꯥꯔꯒꯗꯤ ꯂꯨꯄꯥ ꯀꯌꯥ ꯃꯥꯡꯒꯅꯤ ꯍꯥꯏ ꯀꯥꯟꯗ 10,000 ꯃꯥꯡꯒꯗꯕ꯫ 1:1 ꯍꯥꯏꯁꯦ ꯃꯥꯡꯉꯤꯕ ꯃꯁꯤꯡꯗꯨꯒ ꯇꯣꯡꯒꯗꯣꯏ ꯃꯁꯤꯡꯁꯤꯒ ꯃꯥꯟꯅꯒꯗꯧꯕ꯫ ꯁꯤꯅꯦ ꯔꯤꯁꯛ ꯇꯨ ꯔꯤꯋꯥꯔꯗ 1:1 ꯍꯥꯏꯁꯦ꯫ ꯔꯤꯁꯛ ꯇꯨ ꯔꯤꯋꯥꯔꯗ 1:2 ꯍꯥꯏꯕꯗꯤ ꯀꯔꯤꯒꯨꯝꯕ ꯅꯪꯅ ꯇ꯭ꯔꯦꯠꯁꯦ ꯃꯥꯏ ꯄꯥꯛꯀꯥꯟꯗ ꯂꯨꯄꯥ 20,000 ꯂꯧꯔꯦꯅ ꯈꯜꯂꯣꯅꯦ꯫ ꯑꯗꯨ ꯑꯣꯏꯇꯥꯔꯒꯗꯤ ꯀꯔꯤꯒꯨꯝꯕ ꯇ꯭ꯔꯦꯠꯇꯨꯅ ꯃꯥꯡꯉꯝꯕ ꯇꯥꯔꯒꯗꯤ 10,000ꯈꯛ ꯃꯥꯡꯒꯗꯕ꯫ ꯁꯤꯅꯅꯦ 1:2꯫ ꯑꯃ ꯃꯥꯡꯒꯗꯧꯕ ꯑꯣꯏꯇꯥꯔꯒꯗꯤ ꯀꯔꯤꯒꯨꯝꯕ ꯇꯣꯡꯉꯒꯗꯤ ꯑꯅꯤ ꯂꯧꯒꯗꯧꯕ ꯍꯥꯏꯅꯦꯕ꯫ ꯁꯤ ꯀꯟꯁꯦꯞꯁꯤꯅꯦ ꯔꯤꯁꯛ ꯇꯨ ꯔꯤꯋꯥꯔꯗꯇ ꯑꯦꯛꯁꯄ꯭ꯂꯦꯟ ꯇꯧꯔꯤꯁꯦ꯫ ꯁ꯭ꯇꯣꯛ ꯃꯥꯔꯀꯦꯠꯇꯗꯤ ꯑꯩꯈꯣꯏꯅ ꯁ꯭ꯇ꯭ꯔꯦꯇꯦꯖꯤ ꯍꯥꯏꯅ ꯁꯤꯖꯤꯟꯅꯒꯅꯤ꯫ ꯑꯩꯅ ꯍꯩꯔꯤꯕ ꯃꯍꯩꯁꯤꯡꯁꯦ ꯄꯨꯟꯁꯤꯜꯂꯒ ꯁ꯭ꯇ꯭ꯔꯦꯇꯦꯖꯤ ꯍꯥꯏꯅ ꯔꯨꯜ ꯈꯔ ꯇꯧꯔꯒ ꯁꯤꯖꯤꯟꯅꯒꯅꯦꯕ꯫ ꯑꯗꯨꯒꯤ ꯔꯨꯜꯗꯨꯒꯤ ꯋꯤꯟ ꯔꯦꯠꯇꯨꯒꯤ ꯃꯇꯨꯡ ꯏꯟꯅ ꯑꯩꯁꯦ ꯄꯩꯁꯥ ꯇꯥꯟꯗꯣꯏꯅꯦꯕ꯫ ꯁꯤꯒꯤ ꯁ꯭ꯇ꯭ꯔꯦꯇꯦꯖꯤꯁꯤ ꯈꯛꯇ ꯅꯠꯇꯦ, ꯔꯤꯁꯛ ꯇꯨ ꯔꯤꯋꯥꯔꯗꯀꯤ ꯃꯇꯨꯡ ꯏꯟꯅꯁꯨ ꯄꯩꯁꯥ ꯇꯥꯟꯒꯅꯤ꯫ ꯍꯥꯏꯕꯗꯤ ꯃꯥꯡꯕ ꯃꯇꯝꯗ ꯈꯤꯇꯪ ꯃꯥꯡꯉꯕ, ꯇꯣꯡꯕ ꯃꯇꯝꯗ ꯃꯌꯥꯝ ꯃꯌꯥꯝ ꯇꯣꯡ ꯇꯥꯔꯒꯗꯤ ꯋꯤꯟ ꯔꯦꯠꯇꯣ ꯅꯦꯝꯖꯔ ꯇꯥꯔꯒꯁꯨ, ꯇꯣꯡꯕ ꯃꯇꯝꯗ ꯃꯌꯥꯝ ꯃꯌꯥꯝ ꯇꯣꯡ ꯇꯥꯔꯒꯗꯤ ꯑꯩ ꯄꯩꯁꯥ ꯂꯦꯝꯕ ꯌꯥꯗ꯭ꯔꯣ? ꯑꯁꯨꯝꯕ ꯀꯟꯁꯦꯞꯁꯤ ꯁꯤꯖꯤꯟꯅꯔꯒꯅꯤ ꯑꯩꯈꯣꯏꯅ ꯁ꯭ꯇꯣꯛ ꯃꯥꯔꯀꯦꯠꯇꯒꯤ ꯄꯩꯁꯥ ꯇꯥꯜꯂꯤꯁꯦ꯫ ꯅꯪꯁꯦ ꯁ꯭ꯇꯣꯛ ꯃꯥꯔꯀꯦꯠꯇ ꯐꯖꯅ ꯑꯦꯅꯥꯂꯥꯏꯁ ꯇꯧꯕ ꯍꯩꯕ ꯃꯤ ꯑꯃꯅꯦꯅ ꯈꯜꯂꯁꯤꯅꯦ꯫ ꯅꯪꯅ ꯑꯦꯅꯥꯂꯥꯏꯁ ꯇꯧꯕ ꯍꯩꯔꯤꯗꯨꯒꯤ ꯃꯇꯨꯡ ꯏꯟꯅ 1:2 ꯄꯤꯕ ꯉꯝꯕ 60% ꯋꯤꯟ ꯔꯦꯠ ꯂꯩꯕ ꯁ꯭ꯇ꯭ꯔꯦꯇꯦꯖꯤ ꯑꯃ ꯄꯥꯏꯔꯦꯅ ꯈꯜꯂꯁꯦꯕ꯫ 60% ꯋꯤꯟ ꯔꯦꯠ ꯂꯩꯕ, 1:2 ꯄꯤꯕ ꯉꯝꯕ ꯁ꯭ꯇ꯭ꯔꯦꯇꯦꯖꯤ ꯍꯥꯏꯁꯦ ꯌꯥꯝ ꯁꯥꯊꯤꯅ ꯐꯖꯔꯕꯅꯦꯕ꯫ 60% ꯋꯤꯟ ꯔꯦꯠ ꯂꯩꯕ ꯍꯥꯏꯕꯁꯦ ꯅꯪꯅ ꯂꯥꯔꯖ ꯅꯝꯕꯔꯗ ꯇ꯭ꯔꯦꯗ ꯇꯧꯔꯛꯄ ꯃꯇꯝꯗꯅꯦ, ꯀꯥꯕꯅ ꯍꯦꯜꯂꯗꯧꯅꯦꯕ, 60%ꯗ ꯀꯥꯔꯗꯧꯅꯦꯕ꯫ ꯍꯣꯏ, 40%ꯃꯨꯛꯇꯤ ꯇꯨꯒꯅꯤꯀꯣ, ꯑꯗꯨꯕꯨ 1:2 ꯔꯤꯁꯛ ꯇꯨ ꯔꯤꯋꯥꯔꯗ ꯄꯤꯕꯅꯤꯅ ꯅꯪꯅ ꯄꯣꯕꯗꯒꯤ ꯀꯥꯕꯅ ꯃꯌꯥꯝ ꯃꯌꯥꯝ ꯍꯦꯜꯂꯒ ꯀꯥꯗꯣꯏꯅꯤꯅ ꯅꯪ ꯄꯩꯁꯥ ꯐꯖꯅ ꯇꯥꯟꯕ ꯌꯥꯔꯕ ꯁꯤꯁꯇꯦꯝꯅꯦꯕ ꯁꯤꯗ ꯑꯩꯅ ꯍꯥꯏꯔꯤꯁꯦ꯫ ꯁꯤꯒꯤ ꯁꯤꯁꯇꯦꯝꯁꯦ ꯄꯥꯏ ꯇꯥꯔꯒꯗꯤ ꯅꯪ ꯇ꯭ꯔꯦꯗꯤꯡꯗꯒꯤ ꯄꯩꯁꯥ ꯐꯖꯅ ꯇꯥꯟꯕ ꯌꯥꯔꯅꯦꯕ꯫ ꯑꯗꯨꯕꯨ ꯀꯔꯤꯒꯨꯝꯕ ꯅꯪꯅ ꯄ꯭ꯔꯣꯕꯦꯕꯤꯂꯤꯇꯤꯒꯤ ꯀꯟꯁꯦꯞ ꯈꯪꯗ꯭ꯔꯕ, ꯔꯤꯁꯛ ꯃꯦꯅꯦꯖꯃꯦꯟ ꯇꯧꯗ꯭ꯔꯕ, ꯑꯦꯅꯤ ꯁꯤꯗꯒꯤ ꯍꯦꯟꯅ ꯁꯥꯊꯤꯅ ꯐꯖꯕ ꯁꯤꯁꯇꯦꯝ ꯄꯥꯏꯔꯒꯁꯨ ꯁ꯭ꯇꯣꯛ ꯃꯥꯔꯀꯦꯠꯇꯩ ꯄꯩꯁꯥ ꯇꯥꯟꯕ ꯉꯝꯃꯣꯏ꯫ ꯄꯩꯁꯥ ꯇꯥꯟꯕꯗꯤ ꯂꯥꯏꯔꯗꯅ ꯅꯪꯒꯤ ꯑꯦꯀꯥꯎꯟꯗ ꯌꯥꯎꯔꯤꯕ ꯄꯩꯁꯥꯗꯣ ꯄꯨꯡꯇꯨꯝ ꯇꯨꯝꯅꯕ ꯃꯥꯡꯒꯅꯦꯕ꯫ ꯁꯤ ꯃꯇꯥꯡꯁꯤꯗꯅꯦ ꯉꯁꯤꯒꯤ ꯚꯤꯗꯤꯑꯣꯁꯦ ꯃꯔꯨ ꯑꯣꯏꯅ ꯑꯦꯛꯁꯄ꯭ꯂꯦꯟ ꯇꯧꯗꯣꯏꯁꯦ꯫ ꯁ꯭ꯇꯣꯛ ꯃꯥꯔꯀꯦꯠꯁꯤꯗ ꯀꯔꯤꯒꯨꯝꯕ ꯄ꯭ꯔꯣꯕꯦꯕꯤꯂꯤꯇꯤꯒꯤ ꯀꯟꯁꯦꯞꯁꯦ ꯅꯪ ꯐꯖꯅ ꯁꯤꯖꯤꯟꯅꯕ ꯍꯩꯔꯕ, ꯑꯗꯨ ꯑꯣꯏꯇꯥꯔꯒꯗꯤ ꯄ꯭ꯔꯣꯕꯦꯕꯤꯂꯤꯇꯤꯅ ꯅꯪꯉꯣꯟꯗ ꯌꯥꯝꯅ ꯆꯥꯎꯕ ꯑꯣꯄꯣꯔꯆꯨꯅꯤꯇꯤ ꯑꯃ ꯄꯤꯔꯛꯀꯅꯤ꯫ ꯑꯗꯨꯕꯨ ꯀꯔꯤꯒꯨꯝꯕ ꯅꯪꯅ ꯄ꯭ꯔꯣꯕꯦꯕꯤꯂꯤꯇꯤꯁꯤ ꯃꯤꯔꯥꯏ ꯇꯥꯔꯕ, ꯑꯗꯨ ꯑꯣꯏꯇꯥꯔꯒꯗꯤ ꯄ꯭ꯔꯣꯕꯦꯕꯤꯂꯤꯇꯤꯅ ꯅꯪꯉꯣꯟꯗ ꯗꯦꯟꯖꯔ ꯑꯃ ꯑꯣꯏꯅ ꯄꯤꯔꯛꯀꯅꯦꯕ꯫ ꯑꯗꯨꯕꯨ ꯑꯅꯧꯕ ꯇ꯭ꯔꯦꯗꯔ ꯑꯃꯗꯤ ꯌꯥꯝ ꯀꯨꯏꯅ ꯇ꯭ꯔꯦꯗ ꯇꯧꯔꯒꯁꯨ ꯏꯝꯃꯦꯆ꯭ꯌꯣꯔ ꯑꯣꯏꯕ ꯇ꯭ꯔꯦꯗꯔꯁꯤꯡꯁꯦ, ꯁꯤꯒꯨꯝꯕ ꯀꯟꯁꯦꯞꯁꯤꯡꯁꯦ ꯃꯣꯏꯗ ꯂꯧꯁꯤꯟꯕ ꯉꯝꯗꯦꯕ꯫ ꯑꯗꯨꯒꯤ ꯃꯍꯨꯠꯇ ꯃꯣꯏꯅ ꯁ꯭ꯇꯣꯛ ꯃꯥꯔꯀꯦꯠꯇ ꯆꯪꯉꯛꯏꯁꯦ, ꯁ꯭ꯇꯣꯛ ꯃꯥꯔꯀꯦꯠ ꯍꯥꯏꯁꯤꯗꯤ ꯌꯥꯝꯅ ꯇꯦꯟꯕ ꯃꯇꯝꯗ ꯄꯩꯁꯥ ꯃꯌꯥꯝ ꯇꯥꯟꯕ ꯌꯥꯕ ꯃꯐꯝ ꯑꯃꯅꯤ ꯍꯥꯏꯕꯒꯤ ꯀꯟꯁꯦꯞꯇ ꯆꯪꯅꯔꯛꯑꯦꯕ ꯃꯌꯥꯝꯁꯦ꯫ ꯑꯗꯨꯕꯨ ꯄꯩꯁꯥ ꯃꯌꯥꯝ ꯇꯥꯟꯕ ꯅꯠꯇ꯭ꯔꯒ ꯇꯥꯟꯗꯕ ꯍꯥꯏꯕꯁꯦ ꯅꯪꯅ ꯇꯧꯔꯤꯕ ꯇ꯭ꯔꯦꯗꯇꯨꯗ ꯔꯤꯁꯛ ꯀꯌꯥꯝ ꯂꯧꯒꯦ ꯍꯥꯏꯁꯦ ꯁꯤꯗ ꯗꯤꯄꯦꯟ ꯇꯧꯏ꯫ ꯀꯔꯤꯒꯨꯝꯕ ꯅꯪꯅ ꯇ꯭ꯔꯦꯗ ꯇꯧꯀꯥꯟꯗ ꯇꯥꯈꯠꯇꯅ ꯔꯤꯁꯛꯁꯦ ꯂꯧꯔꯕ, ꯑꯗꯨ ꯑꯣꯏꯇꯥꯔꯒꯗꯤ ꯇꯣꯡꯕ ꯃꯇꯝꯗ ꯄꯩꯁꯥ ꯃꯌꯥꯝ ꯃꯌꯥꯝ ꯇꯣꯡꯒꯅꯦꯕ, ꯃꯥꯡꯕ ꯃꯇꯝꯗꯁꯨ ꯄꯩꯁꯥ ꯃꯌꯥꯝ ꯃꯌꯥꯝ ꯃꯥꯡꯒꯅꯤ꯫ ꯑꯗꯨꯒ ꯔꯤꯁꯛꯁꯦ ꯈꯔ ꯅꯦꯝꯅ ꯂꯧ ꯇꯥꯔꯒꯗꯤ ꯃꯥꯡꯕ ꯃꯇꯝꯗ ꯄꯩꯁꯥ ꯈꯤꯇꯪ ꯃꯥꯡꯒꯅꯤ, ꯇꯣꯡꯕꯗꯁꯨ ꯑꯗꯨꯒꯤ ꯃꯇꯨꯡ ꯏꯟꯅ ꯄꯩꯁꯥ ꯌꯥꯝ ꯀꯟꯅꯗꯤ ꯇꯣꯡꯉꯣꯏꯕ꯫ ꯁꯤꯒꯤ ꯀꯟꯁꯦꯞꯁꯦ ꯑꯩꯈꯣꯏꯅ ꯀꯥꯎꯔꯣꯏꯗꯕꯅꯦ꯫ ꯑꯗ ꯏꯝꯃꯦꯆ꯭ꯌꯣꯔ ꯑꯣꯏꯕ ꯇ꯭ꯔꯦꯗꯔꯁꯤꯡꯗꯤ ꯃꯣꯏꯒꯤ ꯋꯥꯈꯜꯁꯤꯗ ꯄꯩꯁꯥ ꯃꯌꯥꯝ ꯇꯣꯡꯒꯦ ꯍꯥꯏꯕꯒꯤ ꯋꯥꯈꯜꯁꯤꯗ ꯑꯣꯏꯅ ꯇꯥꯎꯔꯒ ꯁ꯭ꯇꯣꯛ ꯃꯥꯔꯀꯦꯠꯁꯤꯗ ꯆꯪꯉꯛꯈꯤꯕꯅꯦꯕ, ꯌꯥꯝ ꯇꯦꯟꯕ ꯃꯇꯝꯗ ꯄꯩꯁꯥ ꯃꯌꯥꯝ ꯇꯥꯜꯂꯒꯦꯅ꯫ ꯑꯗꯨꯅ ꯃꯣꯏꯅ ꯇ꯭ꯔꯦꯗ ꯇꯧꯕ ꯃꯇꯝꯗ ꯔꯤꯁꯛꯁꯦ ꯑꯗꯨꯛꯀꯤ ꯃꯇꯤꯛ ꯋꯥꯡꯅ ꯂꯧꯋꯦꯕ꯫ ꯍꯥꯏꯕꯗꯤ ꯇ꯭ꯔꯦꯗ ꯑꯃꯗ 5%, ꯑꯦꯀꯥꯎꯟꯗꯨꯒꯤ 5%, 10%, 15%, 20% ꯍꯥꯏꯅ ꯁꯤꯒꯤ ꯃꯌꯥꯁꯤꯗ ꯂꯧꯅꯩꯌꯦꯕ꯫ ꯐꯔꯦꯅꯦ, ꯅꯪ ꯇ꯭ꯔꯦꯗꯤꯡ ꯁ꯭ꯇ꯭ꯔꯦꯇꯦꯖꯤꯗꯤ ꯐꯖꯕ ꯑꯃ ꯂꯩꯔꯦ, ꯂꯧꯔꯁꯤꯅꯦ꯫ 60%ꯂ ꯅꯠꯇ꯭ꯔꯒ 70%ꯂ ꯋꯤꯟ ꯔꯦꯠ ꯂꯩꯕ꯫ ꯔꯤꯁꯛ ꯇꯨ ꯔꯤꯋꯥꯔꯗꯇꯤ Xꯅꯦ ꯂꯧꯔꯁꯦ, 1:2 ꯑꯣꯏꯒꯦꯔꯥ, 3 ꯑꯣꯏꯒꯦꯔꯥ, ꯑꯗꯨꯒꯤꯗꯤ ꯑꯩ ꯑꯦꯛꯁꯄ꯭ꯂꯦꯟ ꯇꯧꯔꯔꯣꯏ꯫ ꯋꯤꯟ ꯔꯦꯠ 60% ꯂꯩꯕ ꯍꯥꯏꯁꯦ, ꯁꯤꯅ ꯍꯥꯏꯔꯤꯁꯦ, ꯅꯪꯅ ꯇ꯭ꯔꯦꯗꯇꯣ ꯂꯥꯔꯖ ꯅꯝꯕꯔꯗ ꯇꯧꯔꯛꯄ ꯃꯇꯝꯗꯅꯦ, 60%ꯒꯤ ꯆꯥꯡꯗꯤ ꯋꯤꯟ ꯑꯣꯏꯒꯅꯤ, ꯑꯗꯨꯒ 40%ꯒꯤ ꯆꯥꯡꯗꯤ ꯇꯨꯒꯅꯤ ꯍꯥꯏꯅꯦꯕ꯫ 60% ꯋꯤꯟ ꯔꯦꯠ ꯍꯥꯏꯕꯁꯦ, ꯁꯤ ꯑꯩꯈꯣꯏꯒꯤ ꯃꯥꯏꯟꯗ ꯀꯥꯎꯔꯣꯏꯗꯕꯅꯦꯕ꯫ ꯑꯦꯅꯤ ꯁ꯭ꯇ꯭ꯔꯦꯇꯦꯖꯤ ꯑꯃ 100% ꯋꯤꯟ ꯔꯦꯠ ꯂꯩꯕ ꯑꯃꯠꯇ ꯂꯩꯇꯦ꯫ ꯐꯔꯦꯅꯦ, ꯅꯪꯒꯤ ꯇ꯭ꯔꯦꯗꯤꯡ ꯁ꯭ꯇ꯭ꯔꯦꯇꯦꯖꯤꯗꯤ ꯌꯥꯝ ꯁꯥꯊꯤꯅ ꯐꯖꯕ 70% ꯋꯤꯟ ꯔꯦꯠ ꯂꯩꯕ ꯑꯃ ꯂꯩꯔꯦꯅ ꯈꯜꯂꯣꯕ꯫ 70% ꯋꯤꯟ ꯔꯦꯠ ꯍꯥꯏꯕꯁꯦ 30%ꯗꯤ ꯃꯥꯡꯒꯅꯤ ꯍꯥꯏꯕꯁꯦ ꯑꯩꯈꯣꯏ ꯀꯥꯎꯔꯣꯏꯗꯕꯅꯦꯕ꯫ ꯑꯩꯈꯣꯏꯅ ꯂꯥꯔꯖ ꯅꯝꯕꯔꯗ ꯇ꯭ꯔꯦꯗ ꯇꯧꯔꯀꯥꯟꯗ 70%ꯒꯤ ꯆꯥꯡꯅꯦ ꯇ꯭ꯔꯦꯗꯁꯦ ꯀꯥꯗꯣꯏꯁꯦ, ꯑꯗꯨꯒ 30%ꯗꯤ ꯃꯥꯡꯒꯗꯣꯏꯅꯦꯕ꯫ ꯑꯗꯣ ꯑꯩꯈꯣꯏ ꯇ꯭ꯔꯦꯗꯔ ꯑꯩꯈꯣꯏꯗꯤ ꯇ꯭ꯔꯦꯗꯤꯡ ꯇꯧꯈꯤꯕ ꯍꯧꯕꯁꯤꯗꯒꯤꯗꯤ ꯐ꯭ꯌꯨꯆꯔꯗ ꯃꯁꯤꯡ ꯈꯪꯗꯅ ꯑꯩꯈꯣꯏ ꯇ꯭ꯔꯦꯗ ꯇꯧꯔꯛꯀꯗꯣꯏꯅꯦꯕ ꯂꯥꯔꯖ ꯅꯝꯕꯔꯗ꯫ ꯑꯗꯨꯅ ꯉꯁꯥꯏ ꯀꯣꯏꯟ ꯑꯃ ꯇꯣꯁ ꯇꯧꯕ ꯃꯇꯝꯗ ꯊꯣꯔꯛꯈꯤꯕ ꯔꯤꯖꯜꯗꯣ ꯑꯗꯨꯃꯥꯏꯅ ꯑꯩꯈꯣꯏꯅ ꯇ꯭ꯔꯦꯗ ꯇꯧꯔꯛꯄ ꯃꯇꯝꯗꯁꯨ ꯔꯤꯖꯜ ꯃꯌꯥꯝ ꯊꯣꯔꯛꯀꯅꯦꯕ꯫ ꯔꯤꯖꯜ 2ꯒ 3ꯒꯗ ꯊꯣꯛꯈꯤꯕ ꯊꯧꯗꯣꯛꯇꯣ ꯑꯗꯨ ꯇ꯭ꯔꯦꯗꯔ ꯑꯩꯈꯣꯏꯗꯁꯨ ꯊꯣꯔꯛꯀꯅꯦꯕ꯫ ꯍꯥꯏꯕꯗꯤ ꯑꯩꯈꯣꯏꯅ ꯂꯥꯔꯖ ꯅꯝꯕꯔꯗ ꯇ꯭ꯔꯦꯗ ꯇꯧꯕ ꯃꯇꯝꯗ ꯀꯔꯤꯒꯨꯝꯕ ꯃꯇꯝꯗ ꯊꯪꯅ ꯊꯪꯅꯅ ꯃꯌꯥꯝꯂꯛ ꯀꯥꯕ ꯃꯇꯝꯁꯨ ꯌꯥꯎꯔꯛꯀꯅꯦꯕ꯫ ꯑꯗꯨꯒ ꯀꯔꯤꯒꯨꯝꯕ ꯇꯥꯟꯖꯥ ꯈꯔꯗꯅ ꯄꯣꯕꯁꯤ ꯏꯌꯥꯎ ꯌꯥꯎꯗꯕꯤꯗ ꯄꯪꯀꯥꯗ ꯀꯥꯕ ꯃꯇꯥꯡꯁꯨ ꯌꯥꯎꯔꯛꯀꯅꯦꯕ꯫ ꯑꯁꯤ ꯃꯇꯥꯡꯁꯤꯗꯗꯤ ꯅꯪꯅ ꯔꯤꯁꯛꯇꯣ ꯇꯥꯈꯠꯇꯅ ꯂꯧꯔꯒ ꯇ꯭ꯔꯦꯗ ꯇꯧ ꯇꯥꯔꯒꯗꯤ ꯅꯪꯒꯤ ꯂꯨꯄꯥ ꯂꯥꯈ 1 ꯌꯥꯎꯔꯝꯕꯗꯣ ꯌꯥꯝ ꯊꯨꯅ ꯂꯨꯄꯥ ꯂꯥꯈ 2, 3, ꯂꯥꯈ 10ꯒꯁꯦ ꯌꯥꯝ ꯊꯨꯅ ꯑꯣꯟꯈ꯭ꯔꯅꯦꯕ꯫ ꯑꯗꯨ ꯑꯣꯏ ꯇꯥꯔꯒꯗꯤ ꯅꯪꯅ ꯈꯟꯗꯣꯏꯁꯦ, "ꯑꯁ, ꯇ꯭ꯔꯦꯗꯤꯡꯁꯤꯗꯤ ꯌꯥꯝ ꯁꯥꯊꯤꯅ ꯂꯥꯏꯕ ꯄꯣꯠ ꯑꯃꯅꯦ, ꯌꯥꯝꯅ ꯄꯩꯁꯥ ꯇꯥꯟꯕ ꯌꯥꯝꯅ ꯅꯨꯡꯉꯥꯏꯕ ꯄꯣꯠ ꯑꯃꯅꯦꯅ" ꯈꯟꯗꯣꯏꯅꯦꯕ ꯃꯇꯥꯡ ꯁ꯭ꯋꯥꯏꯁꯤꯗ꯫ ꯑꯗꯨꯕꯨ ꯑꯩꯈꯣꯏꯅ ꯈꯪꯒꯗꯧꯕꯗꯤ ꯄꯣꯏꯟ ꯅꯝꯕꯔ 2ꯒ 3ꯒꯗ ꯃꯔꯨꯑꯣꯏꯕ ꯑꯃ ꯌꯥꯎꯔꯤꯕ, ꯍꯥꯏꯕꯗꯤ ꯅꯪꯅ ꯀꯔꯤꯒꯨꯝꯕ ꯂꯥꯔꯖ ꯅꯝꯕꯔꯗ ꯇ꯭ꯔꯦꯗ ꯇꯧꯔꯛꯄ ꯇꯥꯔꯒꯗꯤ ꯊꯪꯅ ꯊꯪꯅꯅ ꯃꯌꯥꯝꯂꯛ ꯄꯣꯕꯁꯨ ꯌꯥꯎꯔꯛꯀꯅꯦꯕ꯫ ꯑꯗꯨꯒꯤ ꯃꯊꯛꯇ ꯀꯥꯕꯁꯦ ꯏꯌꯥꯎ ꯌꯥꯎꯗꯅ ꯄꯪꯄꯣꯗ ꯄꯣꯕ ꯇꯥꯏꯃꯤꯡꯁꯨ ꯌꯥꯎꯔꯛꯀꯅꯦꯕ꯫ ꯑꯗ ꯅꯪꯅ ꯇ꯭ꯔꯦꯗ ꯑꯃ ꯂꯧꯕ ꯃꯇꯝꯗ ꯔꯤꯁꯛꯁꯦ ꯇꯈꯠ ꯇꯈꯠꯇꯅ ꯂꯧꯔꯕ, ꯍꯥꯏꯕꯗꯤ 10%ꯒꯤ ꯃꯌꯥ ꯂꯧꯔꯦꯅ ꯈꯜꯂꯣꯅꯦ꯫ ꯑꯗꯣ ꯀꯥꯕ ꯃꯇꯝꯗꯗꯤ ꯅꯪ ꯑꯦꯀꯥꯎꯟꯗ ꯂꯨꯄꯥ ꯂꯥꯈ 1 ꯌꯥꯎꯔꯝꯕꯗꯣ ꯂꯨꯄꯥ ꯂꯥꯈ 10 ꯌꯧꯈꯤꯕꯁꯨ ꯌꯥꯏꯕ, ꯌꯥꯝ ꯇꯦꯟꯕ ꯃꯇꯝꯗ꯫ ꯑꯗꯨꯕꯨ ꯁꯤꯒꯤ ꯇꯥꯏꯃꯤꯡꯁꯤꯗꯗꯤ ꯅꯪ ꯂꯨꯄꯥ ꯂꯥꯈ 10 ꯌꯧꯔꯝ ꯇꯥꯔꯁꯨ ꯈꯥꯂꯤ ꯆꯠꯈ꯭ꯔꯅꯦꯕ, ꯖꯤꯔꯣ ꯑꯣꯟꯈ꯭ꯔꯅꯦꯕ ꯅꯪꯒꯤ ꯑꯦꯀꯥꯎꯟꯗꯣ꯫ ꯑꯗꯣ ꯅꯪꯅ ꯅꯍꯥꯟꯗꯒꯤ ꯇꯥꯜꯂꯝꯃꯤꯕ ꯄꯩꯁꯥꯗꯣ ꯀꯔꯤ ꯀꯥꯟꯅꯔꯤꯒꯦꯕ? ꯒꯦꯝ ꯁꯥꯟꯅꯔꯀꯥꯟꯗ ꯕꯨꯠ ꯃꯆꯥ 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 ꯍꯥꯠꯂꯒ ꯆꯠꯂꯒ ꯕꯨꯠ ꯑꯆꯧꯕ ꯑꯃ ꯊꯦꯡꯅꯔꯛꯄꯗꯒꯤ ꯖꯤꯔꯣꯗꯒꯤ ꯑꯃꯨꯛ ꯍꯧꯕꯗꯣ, ꯑꯗꯨꯒꯤ ꯃꯑꯣꯡꯗ ꯁꯨꯝ ꯇꯥꯔꯦꯕ꯫ ꯁꯤ ꯀꯔꯤꯒꯤꯅꯣ ꯍꯥꯏꯔꯀꯥꯟꯗ, ꯅꯪꯅ ꯄ꯭ꯔꯣꯕꯦꯕꯤꯂꯤꯇꯤꯁꯤ ꯃꯤꯔꯥꯏꯔꯨꯕ ꯑꯃꯗꯤ ꯔꯤꯁꯛ ꯃꯦꯅꯦꯖ ꯇꯧꯔꯨꯗꯕꯗꯨꯅ ꯄ꯭ꯔꯣꯕꯦꯕꯤꯂꯤꯇꯤꯒꯤ ꯗꯦꯟꯖꯔ ꯊꯦꯡꯅꯩꯅꯦꯕ꯫ ꯑꯗꯨꯕꯨ ꯀꯔꯤꯒꯨꯝꯕ ꯄ꯭ꯔꯣꯕꯦꯕꯤꯂꯤꯇꯤ ꯀꯟꯁꯦꯞꯁꯦ ꯐꯖꯅ ꯈꯪꯉꯕ, ꯔꯤꯁꯛ ꯃꯦꯅꯦꯖꯃꯦꯟ ꯐꯖꯅ ꯍꯩꯔꯕ, ꯑꯗꯨ ꯑꯣꯏꯇꯥꯔꯒꯗꯤ ꯅꯉꯣꯟꯗ ꯑꯣꯄꯣꯔꯆꯨꯅꯤꯇꯤ ꯑꯃ ꯑꯣꯏꯅ ꯐꯪꯒꯅꯦꯕ꯫ ꯑꯗꯨꯅꯅꯤ ꯑꯩꯅ ꯇ꯭ꯔꯦꯗ ꯇꯧꯕ ꯃꯇꯝꯗ 2%ꯗꯒꯤ ꯍꯦꯟꯅ ꯔꯤꯁꯛ ꯂꯧꯒꯅꯣ, 1%ꯒꯤ ꯃꯌꯥ, 1.5ꯀꯤ ꯃꯌꯥ, 2%ꯒꯤ ꯃꯈꯥꯈꯛ ꯂꯧ ꯍꯥꯏꯅ ꯍꯥꯏꯔꯤꯁꯦ꯫ ꯑꯁꯤ ꯑꯇꯩꯒꯤ ꯅꯠꯇꯦꯕ꯫ ꯍꯥꯏꯔꯤꯕ ꯗꯦꯟꯖꯔꯗꯨ ꯊꯦꯡꯅꯔꯛꯄ ꯃꯇꯝꯗ ꯑꯩ ꯑꯣꯄꯣꯔꯆꯨꯅꯤꯇꯤ ꯑꯃ ꯑꯣꯏꯅ ꯐꯪꯅꯕꯒꯤꯗꯃꯛꯇꯅꯦꯕ꯫ ꯍꯥꯏꯕꯗꯤ ꯑꯩꯅ ꯔꯤꯁꯛꯁꯦ ꯈꯔ ꯅꯦꯝꯅ ꯁꯥꯟꯅꯔꯦꯅ ꯈꯜꯂꯣꯅꯦ, 1% ꯍꯥꯏꯔꯁꯦꯕ꯫ ꯑꯗꯣ ꯍꯧꯖꯤꯛꯀꯤ ꯌꯥꯝꯅ ꯇꯣꯏꯅ ꯇꯣꯏꯅ ꯃꯥꯡꯕ ꯇꯥꯏꯃꯤꯡꯗꯣ ꯂꯥꯛꯄ ꯃꯇꯝꯗꯗꯤ 10ꯔꯛ ꯃꯥꯡꯉꯁꯨ, 20ꯂꯛ ꯃꯥꯡꯉꯁꯨ ꯑꯩꯒꯤ ꯑꯦꯀꯥꯎꯟꯗꯨꯒꯤ ꯃꯥꯡꯒꯗꯣꯏꯁꯦ 10%, 20% ꯈꯛꯇꯅꯦꯕ꯫ ꯑꯗꯨꯒ 80%ꯗꯤ ꯂꯦꯝꯍꯧꯒꯅꯦꯕ꯫ ꯃꯇꯝꯁꯤꯗꯗꯤ ꯑꯩꯒꯤ ꯑꯦꯀꯥꯎꯟ ꯈꯥꯂꯤ ꯆꯠꯄꯒꯤ ꯃꯍꯨꯠꯇ ꯄꯩꯁꯥꯗꯣ ꯌꯥꯝ ꯀꯟꯅ ꯃꯥꯡꯗ꯭ꯔꯕꯅꯤꯅ, ꯑꯃꯨꯛ ꯑꯩꯅ ꯃꯥꯡꯈꯤꯕ ꯄꯣꯠꯇꯣ ꯑꯃꯨꯛ ꯍꯟꯒꯠꯂꯛꯄꯒꯤ ꯑꯣꯄꯣꯔꯆꯨꯅꯤꯇꯤ ꯑꯃ ꯑꯣꯏꯅ ꯐꯪꯉꯦꯕ꯫ ꯀꯔꯤꯒꯨꯝꯕ ꯅꯪꯅ ꯔꯤꯁꯛꯇꯣ 10% ꯂꯧꯔꯝꯕ ꯇꯥꯔꯒꯗꯤ, ꯍꯥꯏꯔꯤꯕ ꯃꯇꯝꯁꯤꯗꯗꯤ ꯅꯪꯒꯤ ꯑꯦꯀꯥꯎꯟꯗꯣ ꯄꯨꯔꯥ ꯄꯩꯁꯥ ꯂꯣꯏ ꯃꯥꯡꯈ꯭ꯔꯅꯦꯕ꯫ ꯑꯗꯨꯕꯨ ꯑꯩꯗꯤ ꯑꯃꯨꯛ ꯔꯤꯀꯣꯚꯔ ꯇꯧꯕꯒꯤ ꯃꯇꯝ ꯑꯃ ꯐꯪꯉꯦꯕ꯫ ꯁꯤꯅꯅꯤ ꯑꯩꯅ ꯇ꯭ꯔꯦꯗ ꯇꯧꯕ ꯃꯇꯝꯗ 1%ꯒꯤ ꯃꯌꯥ, ꯑꯗꯨꯒ ꯌꯥꯝꯃꯕꯗ 2%ꯒꯤ ꯃꯈꯥꯗ ꯂꯧ ꯍꯥꯏꯅ ꯍꯥꯏꯔꯤꯁꯦ꯫ ꯑꯁꯤ ꯑꯇꯩꯒꯤ ꯅꯠꯇꯦꯕ, ꯄ꯭ꯔꯣꯕꯦꯕꯤꯂꯤꯇꯤꯒꯤ ꯑꯣꯄꯣꯔꯆꯨꯅꯤꯇꯤꯗꯣ ꯐꯪꯅꯕꯒꯤꯗꯃꯛꯇꯅꯦꯕ꯫ ꯍꯣꯏ, ꯃꯥꯏ ꯄꯥꯛꯀꯦ ꯇꯥꯔꯒꯗꯤ ꯔꯤꯁꯛ ꯂꯧꯒꯗꯧꯅꯦ ꯍꯥꯏꯕꯁꯦ ꯆꯨꯝꯃꯦ꯫ ꯑꯗꯨꯕꯨ ꯀꯔꯤꯒꯨꯝꯕ ꯅꯪꯅ ꯔꯤꯁꯛ ꯂꯧꯔꯤꯅꯦꯅ ꯃꯊꯣꯡ ꯃꯔꯝ ꯈꯪꯗꯅ ꯄꯪꯂꯧꯗ ꯂꯧꯔꯕ, ꯑꯗꯨ ꯑꯣꯏꯇꯥꯔꯒꯗꯤ ꯅꯪꯅ ꯂꯧꯔꯤꯕ ꯔꯤꯁꯛꯇꯣ ꯁ꯭ꯇꯨꯄꯤꯠ ꯔꯤꯁꯛ ꯀꯧꯋꯦꯕ꯫ ꯑꯗꯨꯅ ꯔꯤꯁꯛ ꯂꯧꯒꯦ ꯍꯥꯏ ꯇꯥꯔꯒꯗꯤ ꯍꯥꯟꯅ ꯔꯤꯁꯛ ꯃꯦꯅꯦꯖꯃꯦꯟ ꯇꯧꯕ ꯍꯩꯕ ꯑꯃ ꯗꯔꯀꯥꯔ ꯂꯩ꯫ ꯉꯁꯤꯒꯤ ꯚꯤꯗꯤꯑꯣꯁꯦ ꯁꯤꯅꯤ ꯑꯩꯅ ꯇꯥꯛꯅꯤꯡꯉꯤꯁꯦ꯫ ꯉꯁꯤꯒꯤ ꯚꯤꯗꯤꯑꯣꯁꯤꯗ ꯅꯩꯅꯔꯤꯁꯦ ꯄ꯭ꯔꯣꯕꯦꯕꯤꯂꯤꯇꯤ ꯀꯟꯁꯦꯞ ꯁꯤꯖꯤꯟꯅꯔꯒ ꯅꯩꯅꯈꯤꯕꯅꯦꯕ, ꯍꯥꯏꯗꯤ ꯑꯪꯀꯒꯤ ꯀꯟꯁꯦꯞꯅꯦꯕ꯫ ꯁꯤꯗꯩꯁꯤꯗ ꯇ꯭ꯔꯦꯗꯤꯡ ꯁꯥꯏꯀꯣꯂꯣꯖꯤꯒꯤ ꯑꯣꯏꯕꯁꯦ ꯌꯥꯝ ꯀꯟꯅ ꯄꯨꯁꯤꯜꯂꯛꯇꯦ꯫ ꯍꯥꯏꯗꯤ ꯀꯔꯤꯒꯨꯝꯕ ꯅꯪꯅ ꯊꯪꯅ ꯊꯪꯅꯅ ꯇ꯭ꯔꯦꯗꯁꯦ ꯇꯣꯡꯕ ꯇꯥꯔꯒꯗꯤ ꯀꯔꯤ ꯀꯔꯤ ꯇꯧꯔꯛꯀꯅꯤ ꯍꯥꯏꯕ ꯄꯣꯠ ꯑꯃ ꯂꯩꯔꯤꯕ꯫ ꯊꯪꯅ ꯊꯪꯅꯅ ꯇꯣꯡ ꯇꯥꯔꯒꯁꯨ ꯅꯪ ꯄꯩꯁꯥ ꯍꯌꯦꯡ ꯀꯣꯟꯅ ꯄꯩꯁꯥ ꯃꯌꯥꯝ ꯃꯥꯡꯉꯛꯅꯕ ꯃꯆꯥꯛ ꯑꯃ ꯑꯣꯏꯔꯛꯄ ꯌꯥꯏꯑꯕ꯫ ꯑꯗꯨꯒ ꯀꯔꯤꯒꯨꯝꯕ ꯅꯪꯅ ꯇ꯭ꯔꯦꯠꯁꯦ ꯃꯥꯡꯉꯦꯅ ꯈꯜꯂꯣꯅꯦ, ꯑꯃꯅꯤ ꯃꯥꯡꯉꯛꯄ ꯃꯇꯝꯗ ꯅꯪꯅ ꯀꯔꯤ ꯔꯤꯌꯦꯛꯁꯟ ꯊꯣꯔꯛꯀꯅꯤ ꯀꯥꯏꯅ ꯍꯥꯏꯔꯤꯕ ꯁꯤꯒꯤ ꯇ꯭ꯔꯦꯗꯤꯡꯒꯤ ꯁꯥꯏꯀꯣꯂꯣꯖꯤꯒꯤ ꯀꯟꯁꯦꯞ ꯑꯃꯁꯨ ꯂꯩꯔꯤ꯫ ꯉꯁꯤ ꯚꯤꯗꯤꯑꯣꯁꯤꯗꯗꯤ ꯑꯩ ꯁꯤꯒꯤ ꯃꯇꯥꯡꯁꯦ ꯑꯩ ꯄꯨꯁꯤꯜꯂꯛꯇ꯭ꯔꯦ꯫ ꯃꯇꯨꯡ ꯇꯥꯕ ꯚꯤꯗꯤꯑꯣꯁꯤꯡꯗ ꯑꯁꯨꯝꯕ ꯀꯟꯁꯦꯞ ꯀꯌꯥ ꯑꯃꯁꯨ ꯑꯩ ꯊꯥꯒꯠꯆꯔꯛꯀꯦ꯫ ꯃꯊꯪꯒꯤ ꯚꯤꯗꯤꯑꯣꯁꯤꯅ ꯁꯤꯒꯤ ꯚꯤꯗꯤꯑꯣꯁꯤꯒꯤ ꯄꯥꯔꯠ 2 ꯑꯣꯏꯅ ꯂꯥꯛꯀꯗꯧꯕꯅꯤ꯫ ꯃꯊꯪ ꯚꯤꯗꯤꯑꯣꯗ ꯅꯩꯅꯗꯣꯏꯁꯦ, ꯀꯅꯥꯒꯨꯝꯕ ꯃꯤ ꯈꯔꯅ 5% ꯄꯤꯒꯦ, 10% ꯄꯤꯒꯦꯅ ꯋꯥꯁꯛꯑꯒ ꯄꯩꯁꯥ ꯂꯧꯔꯒ ꯇ꯭ꯔꯦꯠ ꯇꯧꯕ ꯂꯩ꯫ ꯍꯥꯏꯔꯤꯕ ꯃꯤꯗꯨꯅ ꯇꯧꯔꯤꯕ ꯇ꯭ꯔꯦꯗꯤꯡ ꯁ꯭ꯇꯥꯏꯜꯗꯣ ꯌꯥꯗꯦ, ꯄ꯭ꯔꯣꯕꯦꯕꯤꯂꯤꯇꯤꯅ ꯌꯥꯗꯦ꯫ ꯄ꯭ꯔꯣꯕꯦꯕꯤꯂꯤꯇꯤꯅ ꯃꯥꯁꯨ ꯅꯣꯡꯃ ꯅꯠꯇ꯭ꯔ ꯅꯣꯡꯃꯗꯤ ꯄꯩꯁꯥ ꯃꯥꯡꯒꯅꯤ꯫ ꯍꯥꯏꯗꯤ ꯅꯪꯅ ꯊꯥꯗꯔꯤꯕ ꯄꯩꯁꯥꯗꯣ ꯀꯨꯏꯅ ꯊꯝ ꯇꯥꯔꯒꯗꯤ ꯅꯪ ꯄꯩꯁꯥꯗꯣ ꯃꯥꯡꯒꯅꯤꯅ ꯄ꯭ꯔꯣꯕꯦꯕꯤꯂꯤꯇꯤꯅ ꯍꯥꯏꯔꯝꯃꯦꯕ꯫ ꯁꯤꯒꯤ ꯚꯤꯗꯤꯑꯣꯁꯤꯗꯒꯤꯁꯨ ꯅꯣꯏꯅ ꯍꯩꯇꯥꯔꯒꯗꯤ ꯑꯗꯨꯒꯤ ꯀꯟꯁꯦꯞꯇꯣ ꯄꯨꯁꯤꯜꯂꯛꯄ ꯌꯥꯏ꯫ ꯑꯩ ꯃꯊꯪꯒꯤ ꯚꯤꯗꯤꯑꯣꯗ ꯁꯤ ꯃꯇꯥꯡꯁꯤꯗ ꯐꯖꯅ ꯑꯦꯛꯁꯄ꯭ꯂꯦꯟ ꯇꯧꯔꯛꯀꯦ꯫ ꯃꯅꯤꯄꯨꯔ ꯃꯅꯨꯡꯗꯁꯨ ꯊꯣꯛꯏꯗꯨꯅꯤ, ꯍꯥꯏꯗꯤ ꯁꯨꯡꯃꯥꯡ ꯃꯥꯡꯉꯣꯏꯅ ꯄꯩꯁꯥꯗꯣ ꯂꯧꯔꯒ ꯍꯧꯖꯤꯛ ꯂꯣꯏ ꯃꯥꯡꯈ꯭ꯔꯦꯗꯅ꯫ ꯁꯨꯝꯕ ꯊꯧꯗꯣꯛ ꯃꯌꯥꯝ ꯊꯣꯔꯛꯏꯁꯦ, ꯁꯤ ꯀꯔꯝꯍꯥꯏꯅ ꯂꯥꯛꯏꯅꯣ ꯍꯥꯏꯕꯒꯤ ꯃꯇꯥꯡꯁꯦ ꯑꯃꯨꯛ ꯃꯊꯪꯒꯤ ꯚꯤꯗꯤꯑꯣꯗ ꯌꯦꯡꯁꯤ꯫